ꯏꯂꯦꯛꯇ꯭ꯔꯣꯅꯤꯛꯁ ꯃꯦꯗꯤꯌꯥꯒꯤ ꯏꯆꯤꯜ ꯏꯅꯥꯎ, ꯏꯆꯜ ꯏꯆꯦꯁꯤꯡ, ꯉꯁꯤ ꯑꯩꯈꯣꯏꯅ ꯃꯌꯥꯝꯒ ꯎꯅꯅꯕꯒꯤ ꯇꯥꯟꯖꯥ ꯑꯃ ꯂꯧꯖꯔꯤꯁꯤꯒꯤ ꯃꯔꯨꯑꯣꯏꯕ ꯋꯥꯐꯝꯗꯤ, ꯃꯅꯤꯄꯨꯔꯗ ꯄ꯭ꯔꯦꯁꯤꯗꯦꯟꯠ ꯔꯨꯜ ꯇꯧꯒꯗꯕꯅꯤ ꯍꯥꯏꯗꯨꯅ ꯀꯣꯡꯒ꯭ꯔꯦꯁ ꯋꯥꯔꯀꯤꯡ ꯀꯃꯤꯇꯤꯅ ꯋꯥꯔꯦꯞ ꯂꯧꯕ ꯑꯗꯨꯒꯤ ꯋꯥꯐꯝ ꯑꯗꯨꯒꯤ ꯃꯇꯥꯡꯗ ꯑꯩ ꯋꯥꯐꯝ ꯈꯔ ꯃꯌꯥꯝꯗ ꯊꯝꯖꯅꯕ ꯇꯥꯟꯖꯥꯁꯤ ꯂꯧꯖꯕꯅꯤ꯫ ꯚꯥꯔꯇꯤꯌ ꯖꯅꯇꯥ ꯄꯥꯔꯇꯤꯒ ꯍꯧꯖꯤꯛ ꯀꯣꯡꯒ꯭ꯔꯦꯁ ꯋꯥꯔꯀꯤꯡ ꯀꯃꯤꯇꯤꯅ ꯍꯧꯈꯤꯕ ꯇꯥꯡ 9 ꯃꯟꯗꯦ ꯅꯨꯃꯤꯠꯇ ꯗꯦꯜꯂꯤꯗ ꯐꯝꯕ ꯀꯣꯡꯒ꯭ꯔꯦꯁ ꯋꯥꯔꯀꯤꯡ ꯀꯃꯤꯇꯤꯒꯤ ꯃꯤꯐꯝꯗ ꯃꯅꯤꯄꯨꯔꯗ ꯄ꯭ꯔꯦꯁꯤꯗꯦꯟꯠ ꯔꯨꯜ ꯇꯧꯒꯗꯕꯅꯤ, ꯑꯗꯨꯒ ꯂꯣꯏꯅꯅ ꯃꯅꯤꯄꯨꯔ ꯂꯩꯉꯥꯛ ꯑꯁꯤꯒꯤ ꯂꯨꯆꯤꯡꯂꯤꯕ ꯁ꯭ꯔꯤ ꯑꯦꯟ ꯕꯤꯔꯦꯟ ꯁꯤꯡꯕꯨ ꯂꯧꯊꯣꯛꯀꯗꯕꯅꯤ ꯍꯥꯏꯗꯨꯅ ꯇꯥꯜꯂꯤꯕ ꯃꯈꯣꯏꯒꯤ ꯋꯥꯔꯦꯞ, ꯂꯦꯞꯄꯤꯕ ꯋꯥꯔꯦꯞ, ꯇꯥꯜꯂꯤꯕ ꯗꯤꯃꯥꯟ ꯑꯁꯤ ꯀꯔꯤ ꯃꯔꯝꯒꯤ, ꯀꯔꯤꯒꯤꯗꯃꯛꯇ ꯇꯧꯒꯗꯧꯔꯤꯕꯅꯣ ꯍꯥꯏꯕꯗꯨꯅꯤ ꯑꯩꯈꯣꯏꯅ ꯃꯌꯥꯝꯗ, ꯃꯣꯏ ꯀꯣꯡꯒ꯭ꯔꯦꯁ ꯄꯥꯔꯇꯤꯗ ꯍꯪꯖꯔꯤꯁꯦ꯫ ꯍꯥꯏꯕꯒꯤ ꯑꯔꯊꯗꯤ, ꯄ꯭ꯔꯦꯁꯤꯗꯦꯟꯠ ꯔꯨꯜ ꯂꯩꯕ ꯂꯥꯛꯄ ꯃꯇꯝꯗ ꯃꯥꯡꯖꯒꯗꯧꯔꯤꯕꯁꯤ ꯑꯩꯈꯣꯏꯒꯤ ꯃꯅꯤꯄꯨꯔꯒꯤ ꯂꯩꯔꯤꯕ ꯐꯤꯕꯝ ꯑꯁꯤꯗꯒꯤ ꯑꯃꯨꯛꯀ ꯍꯦꯟꯅ ꯑꯍꯣꯡꯕ, ꯑꯩꯈꯣꯏ ꯁꯣ ꯀꯣꯜ ꯑꯩꯈꯣꯏꯒꯤ ꯂꯩꯔꯤꯕ ꯃꯅꯤꯄꯨꯔꯗ ꯂꯩꯔꯤꯕ ꯖꯥꯇꯤꯁꯤꯡꯗ ꯊꯦꯡꯅꯔꯛꯀꯗꯕ ꯑꯋꯥꯕ, ꯍꯥꯏꯕꯗꯤ ꯄ꯭ꯔꯦꯁꯤꯗꯦꯟꯠ ꯔꯨꯜ ꯍꯦꯛ ꯂꯥꯛꯄ ꯃꯇꯝꯗ ꯃꯐꯝ ꯃꯐꯝ ꯈꯨꯗꯤꯡꯗ ꯑꯣꯄꯔꯦꯁꯟ ꯇꯧꯕ, ꯑꯗꯒꯤ ꯃꯈꯜ ꯃꯈꯥ ꯀꯌꯥꯒꯤ ꯑꯩꯈꯣꯏ ꯑꯦꯛꯁꯟ ꯁꯣꯏꯗꯅ ꯇꯧꯔꯛꯀꯅꯤ꯫ ꯍꯥꯏꯔꯤꯕ ꯑꯦꯛꯁꯟꯁꯤꯡ ꯑꯗꯨ ꯇꯧꯔꯕ ꯃꯇꯨꯡꯗ, ꯃꯇꯝ ꯑꯃꯗ ꯃꯅꯤꯄꯨꯔ ꯕꯤꯙꯥꯟ ꯁꯚꯥꯒꯤ ꯍꯥꯎꯁꯇ ꯃꯇꯝ ꯑꯗꯨꯒꯤ ꯀꯣꯡꯒ꯭ꯔꯦꯁꯀꯤ ꯆꯍꯤ 15 ꯆꯤꯐ ꯃꯤꯅꯤꯁꯇꯔ ꯑꯣꯏꯔꯝꯕ ꯑꯣꯀ꯭ꯔꯝ ꯏꯕꯣꯕꯤꯅ ꯍꯧꯖꯤꯛ ꯍꯧꯖꯤꯛꯅ ꯀꯣꯡꯒ꯭ꯔꯦꯁ ꯄꯥꯔꯇꯤꯒꯤ ꯂꯦꯖꯤꯁꯂꯦꯆꯔ ꯄꯥꯔꯇꯤꯒꯤ ꯂꯤꯗꯔ ꯑꯣꯏꯔꯤꯕꯅ ꯑꯦꯁꯦꯝꯕ꯭ꯂꯤꯗ ꯍꯥꯠꯄ ꯅꯠꯇꯅ ꯎꯄꯥꯏ ꯂꯩꯇꯦ ꯍꯥꯏꯗꯅ ꯃꯔꯥꯜ ꯁꯨꯛꯂꯩ ꯂꯩꯇꯕ ꯔꯕꯤꯅꯥꯒꯤ ꯃꯥꯒꯤ ꯃꯁꯥꯗ ꯃꯤꯔꯣꯟꯕꯒꯤ ꯁꯛꯇꯝ ꯂꯩꯔꯕ ꯑꯗꯨꯒꯨꯝꯕ ꯔꯕꯤꯅꯥ ꯍꯥꯠꯈꯤꯕ, ꯃꯔꯥꯜ ꯂꯩꯇꯕ ꯁꯟꯖꯤꯠ ꯍꯥꯠꯈꯤꯕ, ꯃꯅꯣꯔꯃꯥꯒꯤ ꯋꯥꯊꯣꯛ ꯑꯗꯨ ꯄꯨꯝꯅꯃꯛ ꯑꯗꯨ ꯑꯃꯨꯛ ꯍꯟꯅ ꯃꯅꯤꯄꯨꯔꯒꯤ ꯂꯩꯃꯥꯏꯗ, ꯃꯅꯤꯄꯨꯔꯗ ꯑꯣꯏꯔꯛꯅꯕꯒꯤ ꯐꯤꯕꯝ ꯑꯃ ꯁꯤꯟꯕ꯭ꯔꯥ ꯍꯥꯏꯕꯗꯣ, ꯁꯤꯅꯤ ꯑꯩꯈꯣꯏꯅ ꯚꯥꯔꯇꯤꯌ ꯖꯅꯇꯥ ꯄꯥꯔꯇꯤꯅ ꯍꯪꯖꯔꯤꯕꯁꯤ꯫ ꯃꯔꯝꯗꯤ ꯍꯥꯏꯔꯤꯕ ꯊꯧꯗꯣꯛ ꯋꯥꯊꯣꯛꯁꯤꯡ ꯑꯁꯦ ꯉꯁꯤ ꯃꯥꯡꯗ ꯂꯦꯡꯁꯤꯟꯕꯤꯔꯤꯕ ꯄ꯭ꯔꯤꯟꯠ ꯑꯦꯟ ꯏꯂꯦꯛꯇ꯭ꯔꯣꯅꯤꯛꯁ ꯃꯦꯗꯤꯌꯥꯒꯤ ꯏꯆꯤꯜ ꯏꯅꯥꯎꯁꯤꯡ, ꯏꯆꯜ ꯏꯆꯦꯁꯤꯡꯒꯤ ꯃꯥꯡꯗ ꯊꯣꯛꯈꯤꯕ ꯊꯧꯗꯣꯛ ꯉꯥꯛꯇꯅꯤ꯫ ꯑꯇꯩ ꯑꯇꯩ ꯃꯐꯝꯗ ꯌꯥꯝꯅ ꯀꯦꯖꯨꯋꯦꯜ ꯑꯣꯏꯕ ꯃꯐꯝꯗ ꯄꯤꯕ ꯅꯠꯇꯕ, ꯃꯅꯤꯄꯨꯔ ꯕꯤꯙꯥꯟ ꯁꯚꯥꯃꯛꯇꯗ ꯃꯔꯥꯜ ꯂꯩꯖꯗꯕ ꯃꯤꯑꯣꯏ ꯑꯅꯤꯗꯨꯕꯨ ꯊꯤꯅ ꯀꯥꯞꯇꯅ ꯍꯥꯠꯇꯣꯛꯄꯤꯔꯕ ꯃꯇꯨꯡꯗ, ꯍꯥꯠꯄ ꯅꯠꯇꯅ ꯎꯄꯥꯏ ꯂꯩꯇꯦ ꯍꯥꯏꯗꯅ ꯍꯥꯏꯕ ꯉꯝꯕ ꯑꯗꯨꯒꯨꯝꯕ ꯂꯨꯆꯤꯡꯕ ꯑꯗꯨꯅ ꯉꯁꯤꯗꯤ ꯃꯅꯤꯄꯨꯔꯗ ꯑꯃꯨꯛ ꯍꯟꯅ PR ꯂꯥꯛꯅꯅꯕ ꯁꯤꯟꯕ ꯍꯥꯏꯕꯁꯦ, ꯃꯁꯤꯒꯤ ꯃꯌꯦꯛ ꯂꯥꯔꯕ ꯈꯨꯗꯝꯗꯤ ꯑꯗꯨꯒꯨꯝꯕ ꯃꯤꯍꯥꯠ ꯃꯤꯄꯨꯟꯅ ꯊꯜꯂꯕ ꯃꯅꯤꯄꯨꯔ ꯑꯗꯣ ꯑꯃꯨꯛꯀ ꯍꯟꯅ ꯑꯣꯏꯍꯟꯒꯦ ꯍꯥꯏꯕꯒꯤ ꯁꯤꯟꯕ꯭ꯔꯥ ꯍꯥꯏꯕꯁꯤꯅꯤ ꯑꯩꯈꯣꯏꯅ ꯍꯪꯖꯔꯤꯁꯤ꯫ ꯀꯣꯡꯒ꯭ꯔꯦꯁꯅ ꯇꯠꯇꯅ ꯍꯥꯏꯕ ꯋꯥꯐꯝ ꯈꯔ, ꯃꯇꯝ ꯑꯃꯗ ꯀꯣꯡꯒ꯭ꯔꯦꯁꯅ ꯄꯥꯟꯕ ꯃꯇꯝꯗ, ꯀꯣꯡꯒ꯭ꯔꯦꯁꯅ ꯆꯤꯐ ꯃꯤꯅꯤꯁꯇꯔ ꯑꯣꯏꯕ, ꯀꯣꯡꯒ꯭ꯔꯦꯁꯀꯤ ꯂꯩꯉꯥꯛ ꯂꯩꯕ ꯃꯇꯝꯗ, ꯅꯥꯒꯥ ꯀꯨꯀꯤꯒꯤ ꯏꯔꯥꯡ ꯆꯍꯤ ꯀꯌꯥ ꯆꯪꯅ ꯂꯣꯏꯁꯤꯟꯕ ꯉꯝꯗꯅ ꯂꯩꯈꯤ꯫ ꯍꯧꯖꯤꯛꯁꯨ ꯃꯗꯨ ꯂꯣꯏꯔꯦ ꯍꯥꯏꯕ ꯑꯩꯈꯣꯏ ꯆꯞ ꯆꯥꯕ ꯀꯩꯅꯣ ꯑꯃ ꯍꯥꯏꯕ ꯉꯝꯗꯅ ꯂꯩꯔꯤ ꯑꯩꯈꯣꯏ꯫ ꯑꯗꯨ ꯅꯠꯇꯕ ꯀꯨꯀꯤ ꯄꯥꯏꯇꯦꯒꯤ ꯏꯔꯥꯡ ꯆꯍꯤ ꯀꯌꯥ ꯆꯪꯈꯤ, ꯆꯍꯤ ꯀꯌꯥ ꯆꯪꯅ ꯂꯣꯏꯁꯤꯟꯅꯕ ꯍꯣꯠꯅꯕꯗ ꯊꯦꯡꯅꯈꯤ꯫ ꯑꯗꯨ ꯅꯠꯇꯕ ꯑꯩꯈꯣꯏ ꯃꯅꯤꯄꯨꯔꯗ ꯂꯩꯃꯤꯟꯅꯔꯤꯕ ꯀꯝꯃ꯭ꯌꯨꯅꯤꯇꯤꯁꯤꯡꯒꯤ ꯃꯅꯨꯡꯗ ꯑꯩꯈꯣꯏꯒꯤ ꯏꯆꯤꯜ ꯏꯅꯥꯎ, ꯑꯩꯈꯣꯏꯒꯤ ꯏ ꯃꯔꯤꯅ ꯆꯧꯗꯥꯅꯔꯛꯄ ꯃꯨꯁꯂꯤꯝ ꯏꯆꯤꯜ ꯏꯅꯥꯎꯁꯤꯡꯒ ꯃꯩꯇꯩꯒꯒꯤ ꯃꯔꯛꯇ ꯇꯧꯈꯤꯕ ꯊꯧꯗꯣꯛ ꯑꯗꯨꯒꯤ ꯃꯇꯝꯗ ꯚꯥꯔꯠꯀꯤ ꯀꯣꯡꯒ꯭ꯔꯦꯁ ꯄꯥꯔꯇꯤꯒꯤ ꯂꯨꯆꯤꯡꯕ ꯀꯅꯥ ꯂꯥꯛꯈꯤ? ꯀꯣꯡꯒ꯭ꯔꯦꯁ ꯄꯥꯔꯇꯤꯒꯤ ꯍꯣꯝ ꯃꯤꯅꯤꯁꯇꯔ ꯂꯥꯛꯈꯤꯕ꯭ꯔꯥ? ꯀꯣꯡꯒ꯭ꯔꯦꯁ ꯄꯥꯔꯇꯤꯒꯤ ꯄ꯭ꯔꯥꯏꯝ ꯃꯤꯅꯤꯁꯇꯔ ꯂꯥꯛꯈꯤꯕ꯭ꯔꯥ? ꯑꯗꯨꯒ ꯉꯁꯤꯅ ꯀꯣꯡꯒ꯭ꯔꯦꯁ ꯄꯥꯔꯇꯤꯅ ꯄ꯭ꯔꯥꯏꯝ ꯃꯤꯅꯤꯁꯇꯔ ꯂꯥꯛꯇ꯭ꯔꯦ, ꯍꯣꯝ ꯃꯤꯅꯤꯁꯇꯔ ꯂꯥꯛꯇ꯭ꯔꯦ, ꯑꯗꯨ ꯂꯥꯛꯇ꯭ꯔꯦ, ꯑꯗꯥ ꯂꯥꯛꯇ꯭ꯔꯦꯅ ꯍꯥꯏꯕ꯫ ꯍꯣꯝ ꯃꯤꯅꯤꯁꯇꯔꯅ ꯅꯨꯃꯤꯠ 3ꯅꯤ ꯆꯨꯞꯅ ꯁꯤꯗ ꯂꯩꯕ ꯃꯇꯝꯗ ꯀꯣꯡꯒ꯭ꯔꯦꯁ ꯄꯥꯔꯇꯤꯒꯤ ꯂꯨꯆꯤꯡꯕꯁꯤꯡ ꯂꯥꯛꯅꯅꯕ ꯏꯟꯚꯥꯏꯠ ꯇꯧꯕ, ꯑꯣꯜ ꯄꯣꯂꯤꯇꯤꯀꯦꯜ ꯄꯥꯔꯇꯤꯒꯤ ꯃꯤꯇꯤꯡ ꯇꯧꯅꯕ ꯍꯣꯠꯅꯕ, ꯑꯗꯨꯗ ꯂꯥꯛꯈꯤꯗꯕ꯫ ꯑꯗꯨꯕꯨ ꯀꯣꯡꯒ꯭ꯔꯦꯁ ꯄꯥꯔꯇꯤꯅ ꯉꯁꯤꯗꯤ ꯑꯆꯨꯝꯕ ꯁꯥꯗꯅ ꯍꯣꯝ ꯃꯤꯅꯤꯁꯇꯔꯗꯨ ꯂꯥꯛꯏꯉꯩꯗ ꯁꯤꯒꯨꯝꯕ ꯑꯦꯛꯁꯟ ꯑꯃ ꯇꯧꯔꯒꯗꯤ, ꯁꯤꯒꯨꯝꯕ ꯁꯖꯦꯁꯟꯁꯤ ꯇꯧꯔꯒꯗꯤ ꯑꯩꯈꯣꯏ ꯃꯅꯤꯄꯨꯔꯁꯤ ꯁꯥꯟꯇꯤ ꯄꯨꯔꯛꯄ ꯌꯥꯅꯤ ꯍꯥꯏꯕꯗꯣ, ꯃꯗꯨꯒꯤꯗꯃꯛꯇ ꯀꯧꯕ ꯃꯤꯐꯝꯗ ꯂꯥꯛꯈꯤꯗꯕ ꯀꯣꯡꯒ꯭ꯔꯦꯁ ꯄꯥꯔꯇꯤꯅ ꯉꯁꯤ ꯀꯔꯤꯒꯤꯗꯃꯛꯇ ꯄ꯭ꯔꯦꯁꯤꯗꯦꯟꯠ ꯔꯨꯜ ꯇꯧ ꯍꯥꯏꯗꯅ ꯗꯤꯃꯥꯟ ꯇꯧꯔꯛꯄꯅꯣ ꯁꯤꯅꯤ꯫ ꯃꯈꯣꯏꯅ ꯄꯥꯝꯃꯤꯕꯁꯦ ꯃꯅꯤꯄꯨꯔꯒꯤ ꯋꯥꯖꯔꯕꯤ ꯏꯃꯥꯁꯤꯡ, ꯋꯥꯖꯔꯕ ꯅꯍꯥꯔꯣꯜꯁꯤꯡ, ꯋꯥꯔꯕ ꯁꯥꯇ꯭ꯔ ꯁꯥꯇ꯭ꯔꯤꯁꯤꯡ, ꯑꯋꯥꯕꯒꯤ ꯆꯩꯊꯦꯡꯅ ꯈꯥꯡꯕ ꯉꯝꯗ꯭ꯔꯕ ꯑꯩꯈꯣꯏꯒꯤ ꯃꯊꯛꯇ ꯑꯃꯨꯛꯀ ꯍꯟꯅ ꯑꯣꯠꯅꯅꯕꯒꯤ ꯃꯔꯝ ꯑꯗꯨꯅꯦꯕ ꯃꯣꯏꯅ ꯍꯧꯖꯤꯛ ꯊꯤꯔꯤꯁꯦ, ꯔꯥꯖꯅꯤꯇꯤꯒꯤ ꯈꯨꯗꯣꯡꯆꯥꯕ ꯈꯔ ꯂꯧꯅꯕꯒꯤꯗꯃꯛꯇ꯫ I think it is too much. ꯁꯤꯗꯤ ꯍꯦꯟꯃꯜꯂꯤ꯫ ꯁꯤꯒꯨꯝꯕꯁꯤꯗꯤ ꯑꯩꯈꯣꯏ ꯍꯥꯏꯐꯝ ꯊꯣꯛꯇꯦ꯫ ꯃꯅꯤꯄꯨꯔꯗ ꯁꯥꯟꯇꯤ ꯀꯔꯝꯍꯥꯏꯅ ꯇꯧꯔꯒ ꯍꯟꯖꯤꯜꯂꯛꯀꯅꯤ ꯍꯥꯏꯕꯁꯦ ꯑꯌꯨꯛ ꯅꯨꯡꯊꯤꯜ ꯅꯨꯃꯤꯗꯥꯡ ꯈꯥꯏꯗꯅ ꯂꯩꯕꯤꯔꯤꯕ ꯍꯧꯖꯤꯛꯀꯤ ꯆꯤꯐ ꯃꯤꯅꯤꯁꯇꯔꯅ ꯑꯁꯨꯛꯀꯤ ꯃꯇꯤꯛ ꯀꯟꯅ ꯍꯣꯠꯅꯔꯤ, ꯍꯣꯠꯅꯕ ꯌꯥꯕ ꯃꯑꯣꯡꯗ ꯍꯣꯠꯅꯔꯤ꯫ ꯃꯌꯨꯝ ꯃꯀꯩ ꯑꯩꯈꯣꯏ ꯔꯤꯂꯤꯐꯇ ꯂꯩꯔꯝꯕꯗꯣ ꯍꯟꯖꯤꯟꯅꯕ ꯍꯣꯠꯅꯔꯤ, ꯀꯌꯥ ꯑꯃꯁꯨ ꯍꯟꯖꯤꯟꯅꯈ꯭ꯔꯦ ꯍꯧꯖꯤꯛ꯫ ꯁꯤꯒꯨꯝꯕ ꯃꯌꯥꯝꯁꯤꯗ ꯄꯨꯟꯅ cutting across the party line, ꯄꯥꯔꯇꯤꯒꯤ ꯋꯥꯐꯝ ꯊꯥꯗꯣꯛꯅꯔꯒ ꯃꯁꯤꯗ ꯀꯗꯥꯏꯗ ꯑꯩꯈꯣꯏꯅ ꯄꯥꯡꯁꯤꯜꯂꯒꯗꯤ ꯁꯥꯟꯇꯤ ꯂꯩꯅꯤ, ꯀꯔꯝꯍꯥꯏꯅ ꯇꯧꯗꯅ ꯁꯥꯟꯇꯤ ꯍꯟꯖꯤꯜꯂꯛꯀꯅꯤ ꯍꯥꯏꯕꯁꯤ ꯑꯩꯈꯣꯏꯒꯤ ꯈ꯭ꯋꯥꯏꯗꯒꯤ ꯃꯔꯨꯑꯣꯏꯕ ꯄꯥꯟꯗꯝ ꯑꯣꯏꯒꯗꯕꯅꯤ꯫ ꯄꯣꯂꯤꯇꯤꯀꯦꯜ ꯄꯥꯔꯇꯤ ꯄꯨꯝꯅꯃꯛꯀꯤ ꯋꯥꯈꯜꯂꯣꯟꯁꯤ ꯑꯩꯒꯤ ꯑꯣꯏꯖꯕ, ꯑꯩꯒꯤ ꯑꯣꯏꯊꯛꯄ ꯄꯣꯂꯤꯇꯤꯀꯦꯜ ꯄꯥꯔꯇꯤꯒꯤ ꯀꯥꯟꯅꯕ ꯀꯥꯟꯅꯗꯕ ꯊꯤꯗꯅ ꯑꯩꯈꯣꯏ ꯃꯔꯛ ꯃꯔꯛꯇ ꯑꯇꯣꯞꯄ ꯔꯥꯖꯅꯤꯇꯤ ꯗꯣꯜꯁꯤꯡꯅꯁꯨ ꯅꯍꯥꯟ ꯃꯅꯤꯄꯨꯔꯗ ꯔꯥꯖꯅꯤꯇꯤ ꯗꯣꯜ 10, ꯔꯥꯖꯅꯤꯇꯤ ꯗꯣꯜ 10 ꯑꯗꯨꯒꯤ MLA ꯀꯌꯥ ꯀꯌꯥ ꯂꯩꯕꯅꯣ ꯑꯗꯨꯁꯨ ꯑꯩ ꯈꯪꯗꯦ꯫ ꯊꯤꯕꯗꯁꯨ 10ꯗꯣ ꯑꯩꯈꯣꯏ MLAꯗꯤ ꯇꯣꯛꯑꯒ ꯀꯥꯎꯟꯁꯤꯂꯔ ꯐꯥꯎꯕ ꯂꯩꯇꯕ, ꯃꯦꯝꯕꯔ ꯑꯃ ꯐꯥꯎꯕ ꯂꯩꯇꯕ ꯄꯥꯔꯇꯤ ꯃꯌꯥꯝ ꯄꯨꯟꯁꯤꯜꯂꯒ ꯇꯧꯕ ꯃꯤꯐꯝꯗ, ꯇꯧꯕ ꯀꯩꯅꯣꯝꯗ, ꯄ꯭ꯔꯦꯁ ꯀꯣꯟꯐꯔꯦꯟꯁ ꯑꯃꯗ ꯀꯔꯤ ꯍꯥꯏꯒꯦꯕꯨ, ꯁ꯭ꯔꯤ ꯏꯕꯣꯕꯤ ꯃꯁꯥꯅ ꯃꯅꯤꯄꯨꯔꯗ ꯀꯔꯤꯒꯤꯗꯃꯛꯇ ꯑꯥꯔꯇꯤꯀꯜ 356 ꯆꯂꯥꯏꯗꯕꯅꯣ ꯍꯥꯏꯕꯁꯦ, 356ꯇꯤ ꯄ꯭ꯔꯦꯁꯤꯗꯦꯟꯠ ꯔꯨꯜꯅꯤ꯫ ꯑꯥꯗ ꯋꯥꯔꯀꯤꯡ ꯀꯃꯤꯇꯤꯅ ꯂꯧꯕꯗꯨ ꯇꯣꯛꯑꯣ, ꯁꯤꯗ ꯀꯔꯤꯒꯤꯗꯃꯛꯇ ꯑꯣꯀ꯭ꯔꯝ ꯏꯕꯣꯕꯤꯅ ꯍꯥꯏꯔꯤꯕ ꯄ꯭ꯔꯦꯁꯤꯗꯦꯟꯠ ꯔꯨꯜꯁꯦ ꯇꯧꯒꯗꯕꯅꯤ ꯍꯥꯏꯕꯁꯦ ꯃꯅꯤꯄꯨꯔꯒꯤ ꯂꯩꯃꯥꯏꯗ ꯍꯥꯏꯔꯤꯕꯅꯦꯕ꯫ ꯑꯗꯨꯅ ꯀꯣꯡꯒ꯭ꯔꯦꯁ ꯄꯥꯔꯇꯤꯒꯤꯗꯤ ꯑꯥꯗꯅ ꯑꯃ ꯉꯥꯡꯕ, ꯁꯤꯗꯅ ꯑꯃ ꯉꯥꯡꯕ, ꯃꯐꯝ ꯃꯐꯝꯒꯤ ꯁꯤꯆꯨꯋꯦꯁꯟꯗꯨ ꯌꯦꯡꯉꯒ ꯋꯥ ꯉꯥꯡꯕꯒꯤ ꯊꯕꯛꯁꯦ ꯃꯁꯤꯗꯤ ꯑꯩꯈꯣꯏ ꯇꯧꯕꯤꯒꯅꯨ ꯍꯥꯏꯅ ꯍꯥꯏꯖꯅꯤꯡꯉꯤ꯫ ꯑꯇꯣꯞꯄ ꯋꯥꯐꯝ ꯑꯃꯅ, ꯑꯩꯈꯣꯏ ꯌꯥꯝꯅ ꯃꯔꯨ ꯑꯣꯏꯕ, ꯑꯩꯈꯣꯏꯅ ꯇꯣꯏꯅ ꯇꯣꯏꯅꯗꯤ ꯄꯟꯖꯕꯅꯤ, ꯑꯗꯨ ꯃꯦꯗꯤꯌꯥꯗ ꯈꯤꯇꯪ ꯅꯤꯡꯊꯤꯖꯅ ꯍꯟꯗꯛꯇꯤ ꯀꯚꯔꯦꯖ ꯇꯧꯕꯤꯌꯨ ꯍꯥꯏꯖꯒꯦ꯫ ꯃꯔꯝꯗꯤ ꯑꯩꯈꯣꯏ ꯇꯝꯄꯥꯛꯀꯤ ꯄꯟꯆꯥꯌꯠ ꯃꯔꯤ, ꯇꯝꯄꯥꯛꯀꯤ ꯄꯟꯆꯥꯌꯠ ꯃꯔꯤꯁꯦ ꯁꯗꯔ ꯍꯤꯜꯁꯇ, ꯀꯥꯡꯄꯣꯛꯄꯤ ꯗꯤꯁꯇ꯭ꯔꯤꯛꯀꯤ ꯃꯅꯨꯡꯗ ꯇꯝꯄꯥꯛꯇ ꯄ꯭ꯔꯙꯥꯟ ꯂꯩꯗꯅ, ꯄꯟꯆꯥꯌꯠ ꯂꯩꯗꯅ, ꯖꯤꯂꯥ ꯄꯔꯤꯁꯠ ꯃꯦꯝꯕꯔ ꯑꯃ ꯂꯩꯔꯝꯕ ꯃꯐꯝꯁꯦ, ꯃꯁꯤ ꯀꯔꯤꯒꯤꯗꯃꯛꯇ ꯀꯥꯡꯄꯣꯛꯄꯤꯗ ꯄꯤꯊꯣꯛꯑꯒ ꯆꯤꯡꯒꯤ ꯗꯤꯁꯇ꯭ꯔꯤꯛꯇ ꯏꯟꯀ꯭ꯂꯨꯗ ꯇꯧꯔꯝꯃꯤꯁꯦ, ꯃꯁꯤ ꯀꯣꯡꯒ꯭ꯔꯦꯁ ꯄꯥꯔꯇꯤꯅ ꯇꯧꯔꯝꯕꯅꯦ꯫ ꯃꯁꯤꯅ ꯇꯥꯛꯏꯁꯤ ꯀꯣꯡꯒ꯭ꯔꯦꯁ ꯄꯥꯔꯇꯤꯅ ꯑꯩꯈꯣꯏꯒꯤ ꯇꯝꯄꯥꯛꯀꯤ ꯂꯝ ꯐꯥꯎꯕ ꯌꯣꯟꯊꯣꯛꯑꯝꯃꯤ, ꯇꯝꯄꯥꯛꯀꯤ ꯂꯝ ꯐꯥꯎꯕ ꯃꯁꯥꯒꯤ ꯁꯥꯁꯣꯟ ꯇꯧꯅꯤꯡꯕꯅ ꯃꯔꯝ ꯑꯣꯏꯔꯒ ꯁꯥꯁꯣꯟꯗ ꯁꯞꯄꯣꯔꯠ ꯇꯧꯔꯤꯕ ꯀꯥꯡꯕꯨꯗꯨꯒꯤ ꯏꯟꯇꯔꯦꯁꯇ ꯌꯦꯡꯉꯒ ꯃꯁꯤ ꯄꯤꯊꯣꯛꯑꯝꯕꯅꯦ ꯍꯥꯏꯕꯁꯦ, ꯃꯁꯤ ꯍꯥꯏꯕꯗ ꯍꯥꯏꯃꯟꯕ ꯊꯣꯛꯇꯕ ꯋꯥꯐꯝ ꯑꯃꯅꯦꯕ꯫ ꯃꯁꯤ ꯀꯔꯤꯒꯤꯅꯣ? ꯑꯩꯈꯣꯏꯅ ꯃꯤꯅꯗꯤ ꯂꯝ ꯐꯨꯠ 1 ꯏꯟꯆꯤ 1 ꯂꯧꯁꯤꯟꯅꯕ ꯍꯣꯠꯅꯕꯗ ꯅꯣꯡꯃꯩ ꯀꯥꯞꯄꯛꯏꯅꯦ ꯑꯩꯈꯣꯏꯗ꯫ ꯑꯩꯈꯣꯏꯅ ꯂꯦꯝꯅ ꯄꯤꯊꯣꯛꯏꯅꯦꯕ, ꯋꯤꯠ ꯑꯣꯅꯔ꯫ ꯁꯤ ꯀꯔꯤꯒꯤ ꯄꯤꯊꯣꯛꯑꯝꯕꯅꯣꯕ ꯀꯣꯡꯒ꯭ꯔꯦꯁ ꯄꯥꯔꯇꯤꯅ? ꯑꯗꯨꯁꯨ ꯍꯧꯖꯤꯛ ꯆꯍꯤ 15 ꯄꯥꯟꯕ ꯂꯩꯉꯥꯛꯁꯤꯒꯤ ꯃꯇꯝꯗ꯫ ꯁꯨꯃꯥꯏꯅ ꯇꯧꯗꯅ ꯃꯅꯤꯄꯨꯔꯗ ꯃꯣꯏꯅ ꯇꯧꯔꯝꯕ ꯄꯨꯝꯅꯃꯛꯁꯤ ꯌꯦꯡꯉꯨ ꯌꯦꯡꯉꯨꯕ ꯃꯥꯒꯤ ꯄꯨꯝꯅꯃꯛꯇ ꯂꯧꯈꯠꯅꯤꯡꯉꯥꯏ ꯑꯝꯇ ꯌꯥꯎꯗꯕ꯫ ꯁꯦꯟꯇꯔꯗꯁꯨ ꯀꯣꯡꯒ꯭ꯔꯦꯁ ꯄꯥꯟꯕ, ꯃꯅꯤꯄꯨꯔꯗꯁꯨ ꯀꯣꯡꯒ꯭ꯔꯦꯁ ꯄꯥꯟꯕ꯫ ꯀꯣꯡꯒ꯭ꯔꯦꯁ ꯄꯥꯟꯕ ꯃꯇꯝꯗ ꯁꯦꯝꯃꯝꯕ ꯍꯧꯖꯤꯛ ꯅꯦꯁꯅꯦꯜ ꯍꯥꯏꯋꯦ 37ꯁꯨ ꯀꯔꯤ ꯑꯣꯏꯔꯤꯒꯦ? ꯏꯟ ꯑꯣꯜ ꯔꯦꯁꯄꯦꯛꯇ ꯂꯧꯈꯠꯅꯤꯡꯉꯥꯏ ꯑꯝꯇ ꯌꯥꯎꯗꯕ ꯑꯗꯨꯒꯨꯝꯕ ꯄꯥꯔꯇꯤ, ꯀꯣꯡꯒ꯭ꯔꯦꯁ ꯄꯥꯔꯇꯤꯅ ꯉꯁꯤꯗꯤ ꯃꯅꯤꯄꯨꯔꯗ ꯄ꯭ꯔꯦꯁꯤꯗꯦꯟ ꯔꯨꯜ ꯇꯧꯒꯗꯕꯅꯤ ꯍꯥꯏꯗꯅ ꯗꯤꯃꯥꯟ ꯇꯧꯕꯁꯦ, ꯃꯁꯤ ꯃꯅꯤꯄꯨꯔꯒꯤ ꯄ꯭ꯔꯖꯥꯁꯤꯡꯒꯤ ꯏꯟꯇꯔꯦꯁꯇ ꯅꯠꯇꯦ, ꯃꯁꯥ ꯃꯁꯥꯒꯤ ꯏꯟꯇꯔꯦꯁꯇ, ꯃꯁꯥ ꯃꯁꯥꯒꯤ ꯑꯄꯥꯝꯕ ꯃꯇꯨꯡ ꯏꯟꯅ ꯃꯅꯤꯄꯨꯔꯗ ꯏꯃꯥ ꯏꯆꯥꯁꯤꯡꯅ ꯋꯥꯔꯤꯕ, ꯏꯃꯥ ꯏꯕꯦꯜꯁꯤꯡꯅ ꯋꯥꯔꯤꯕ, ꯅꯍꯥꯔꯣꯜꯁꯤꯡꯅ ꯊꯦꯡꯅꯔꯤꯕ ꯑꯋꯥꯕ, ꯌꯨꯝꯊꯣꯡ ꯈꯨꯗꯤꯡꯗ ꯑꯩꯈꯣꯏ ꯊꯦꯡꯅꯔꯤꯕ ꯅꯨꯡꯉꯥꯏꯇꯕ ꯑꯋꯥꯕ ꯃꯌꯥꯝꯁꯦ, ꯁꯤꯒꯤ ꯃꯊꯛꯇ ꯘꯤ ꯍꯩꯖꯤꯟꯒꯦ ꯍꯥꯏꯕꯒꯤꯗꯃꯛꯇ ꯇꯧꯕ ꯄ꯭ꯔꯦꯁꯤꯗꯦꯟ ꯔꯨꯜ ꯗꯤꯃꯥꯟ ꯇꯧꯕꯅꯤ ꯍꯥꯏꯅ ꯑꯩꯗꯤ ꯊꯝꯖꯔꯤ꯫